ꯃꯤꯉꯣꯟꯗ ꯍꯥꯏꯗꯣꯏ ꯁꯔꯨꯛꯄꯨꯗꯤ ꯃꯤꯉꯣꯟꯗ ꯍꯥꯏꯗ꯭ꯔꯁꯨ ꯇꯣꯛꯆꯒꯦ꯫ A ꯁꯥꯏꯠꯀꯤꯁꯨ ꯇꯥꯒꯅꯤ ꯑꯃꯁꯨꯡ B ꯁꯥꯏꯠꯀꯤꯁꯨ ꯇꯥꯅꯤ꯫ ꯑꯐꯕ ꯁꯖꯦꯁꯟ ꯂꯧꯅꯤꯡꯕ ꯇꯥꯔꯒꯗꯤ ꯑꯩꯒꯤ ꯃꯔꯨꯞ ꯃꯄꯥꯡ ꯈꯪꯗꯦ, ꯅꯠꯇ꯭ꯔꯒ ꯑꯩꯒꯤ ꯐꯦꯃꯤꯂꯤꯗ ꯈꯪꯗꯦ, ꯃꯈꯣꯏꯒꯤ ꯅꯣꯂꯦꯖꯁꯦ ꯃꯈꯣꯏꯒꯤ ꯃꯦꯟ ꯄ꯭ꯔꯣꯕ꯭ꯂꯦꯝꯅꯤ꯫ ꯍꯦꯂꯣ ꯑꯦꯕ꯭ꯔꯤꯋꯥꯟ, ꯑꯍꯥꯟꯕꯃꯛꯇꯗ ꯑꯩ ꯍꯤꯔꯥꯆꯟꯗ꯭ꯔ ꯑꯊꯣꯛꯄꯝ ꯃꯌꯥꯝ ꯃꯐꯝꯗ ꯑꯃꯨꯛꯀ ꯍꯟꯅ ꯑꯩꯅ ꯈꯨꯔꯨꯝꯖꯔꯤ꯫ ꯉꯁꯤ ꯑꯩꯒꯤ ꯑꯦꯄꯤꯁꯣꯗ ꯑꯍꯨꯝꯁꯨꯕꯅꯤ꯫ ꯑꯩꯒꯤ ꯑꯦꯄꯤꯁꯣꯗ ꯑꯍꯨꯝꯁꯤꯗ ꯉꯁꯤ ꯑꯩꯅ ꯑꯈꯟꯅꯕ ꯈꯔ, ꯗꯦꯠ ꯑꯣꯐ ꯕꯥꯔꯊ ꯈꯔ ꯃꯌꯥꯝ ꯃꯐꯝꯗ ꯑꯩꯅ ꯄꯨꯖꯔꯛꯏ꯫ ꯍꯥꯏꯔꯤꯕ ꯗꯦꯠ ꯑꯣꯐ ꯕꯥꯔꯊꯁꯤꯡꯁꯦ ꯀꯅꯥꯒꯨꯝꯕ ꯇꯥꯔꯤꯛ 3ꯗ ꯄꯣꯛꯄ, ꯇꯥꯔꯤꯛ 12ꯗ ꯄꯣꯛꯄ, ꯇꯥꯔꯤꯛ 21ꯗ ꯄꯣꯛꯄ ꯑꯃꯁꯨꯡ ꯇꯥꯔꯤꯛ 30ꯗ ꯄꯣꯛꯄ ꯃꯤꯑꯣꯏꯁꯤꯡꯒꯤꯅꯤ꯫ ꯑꯗꯣ ꯑꯩꯒꯤ ꯚꯤꯗꯤꯑꯣ ꯑꯁꯤ ꯀꯟꯇꯦꯟꯁꯦ ꯍꯧꯗ꯭ꯔꯤ ꯃꯃꯥꯡꯗ ꯃꯌꯥꯝ ꯃꯐꯝꯗ ꯑꯩꯅ ꯔꯤꯀ꯭ꯋꯦꯁ ꯇꯧꯖꯒꯗꯕ ꯍꯥꯏꯕꯨ, ꯑꯩꯒꯤ ꯆꯦꯅꯦꯜꯁꯤꯒ ꯅꯧꯅ ꯂꯥꯛꯄꯤꯔꯤꯕ ꯅꯠꯇ꯭ꯔꯒ ꯑꯩꯒꯤ ꯆꯦꯅꯦꯜꯁꯦ ꯑꯍꯥꯟꯕ ꯌꯦꯡꯕꯤꯔꯤꯕ ꯃꯤꯑꯣꯏꯁꯤꯡꯗ ꯑꯩꯒꯤ ꯆꯦꯅꯦꯜꯁꯦ ꯂꯥꯏꯛ ꯇꯧꯕꯤꯔꯝꯃꯨ, ꯁꯕꯁꯀ꯭ꯔꯥꯏꯕ ꯇꯧꯕꯤꯔꯝꯃꯨ ꯑꯃꯁꯨꯡ ꯕꯦꯜ ꯑꯥꯏꯀꯟ ꯅꯝꯕꯤꯔꯝꯃꯨ ꯍꯥꯏꯅ ꯑꯩꯅ ꯁꯤꯃꯇꯪ ꯌꯥꯝ ꯄꯥꯝꯃꯤ꯫ ꯀꯩꯒꯤꯅꯣ ꯍꯥꯏꯗ ꯑꯩꯒꯤ ꯑꯦꯄꯤꯁꯣꯗ ꯀꯌꯥ ꯀꯌꯥ ꯂꯥꯛꯄ ꯃꯇꯝꯗ ꯃꯌꯥꯝꯗ ꯅꯣꯇꯤꯐꯤꯀꯦꯁꯟ ꯐꯪꯕꯤꯅꯕꯒꯤꯗꯃꯛꯇ, ꯑꯗꯨꯒꯤꯗꯃꯛꯇꯅꯤ꯫ ꯑꯗꯣ ꯑꯩ ꯃꯇꯝꯁꯦ ꯂꯧꯗꯕꯤꯗ ꯑꯩꯒꯤ ꯚꯤꯗꯤꯑꯣ ꯀꯟꯇꯦꯟꯁꯦ ꯑꯩ ꯍꯧꯖꯔꯒꯦ꯫ ꯑꯩꯅ ꯍꯧꯖꯤꯛꯇ ꯍꯥꯏꯖꯈꯤꯕ ꯀꯅꯥꯒꯨꯝꯕ ꯇꯥꯔꯤꯛ 3ꯗ ꯄꯣꯛꯄ, ꯇꯥꯔꯤꯛ 12ꯗ ꯄꯣꯛꯄ, ꯇꯥꯔꯤꯛ 21ꯗ ꯄꯣꯛꯄ ꯑꯃꯁꯨꯡ ꯇꯥꯔꯤꯛ 30ꯗ ꯄꯣꯛꯄ ꯃꯤꯑꯣꯏꯁꯤꯡꯁꯦ, ꯃꯈꯣꯏꯁꯦ ꯅꯝꯕꯔ 3ꯅ ꯔꯨꯜ ꯇꯧꯏ꯫ ꯅꯝꯕꯔ 3ꯅ ꯔꯨꯜ ꯇꯧꯕ ꯍꯥꯏꯁꯦ, ꯅꯝꯕꯔ 3ꯁꯦ ꯀꯅꯥꯅꯣ ꯍꯥꯏ ꯃꯇꯝꯗ, ꯑꯩꯈꯣꯏ ꯒ꯭ꯔꯍꯗ, ꯄ꯭ꯂꯥꯅꯦꯠꯇ ꯃꯍꯥꯛꯁꯦ ꯖꯨꯄꯤꯇꯔ ꯄ꯭ꯂꯥꯅꯦꯠꯅꯤ ꯍꯥꯏꯅꯀꯣ, ꯖꯨꯄꯤꯇꯔ ꯄ꯭ꯂꯥꯅꯦꯠꯅ ꯔꯨꯜ ꯇꯧꯏ꯫ ꯖꯨꯄꯤꯇꯔ ꯄ꯭ꯂꯥꯅꯦꯠꯁꯦ ꯑꯩꯈꯣꯏꯒꯤ ꯑꯃꯔꯣꯝꯗ ꯍꯥꯏꯔꯒꯗꯤ ꯒꯨꯔꯨ ꯒ꯭ꯔꯍ ꯍꯥꯏꯅꯁꯨ ꯈꯪꯅꯩ ꯑꯃꯁꯨꯡ ꯕ꯭ꯔꯤꯍꯁꯄꯇꯤ ꯒ꯭ꯔꯍ ꯍꯥꯏꯅꯁꯨ ꯈꯪꯅꯩ꯫ ꯑꯗꯨꯗꯨꯅ ꯃꯁꯤꯒꯤ ꯄ꯭ꯂꯥꯅꯦꯠꯅ ꯔꯨꯜ ꯇꯧꯔꯤꯕ ꯃꯤꯑꯣꯏꯁꯤꯡꯁꯦ, ꯍꯥꯏꯕꯗꯤ ꯑꯁꯤꯒꯤ ꯖꯨꯄꯤꯇꯔ ꯄ꯭ꯂꯥꯅꯦꯠꯁꯦ ꯈ꯭ꯋꯥꯏꯗꯒꯤ ꯆꯥꯎꯕ ꯄ꯭ꯂꯥꯅꯦꯠꯅꯤ ꯍꯥꯏꯅꯁꯨ, ꯍꯥꯏꯗꯤ ꯄ꯭ꯂꯥꯅꯦꯠ ꯃꯌꯥꯝ ꯃꯐꯝꯗ ꯈ꯭ꯋꯥꯏꯗꯒꯤ ꯆꯥꯎꯕ ꯄ꯭ꯂꯥꯅꯦꯠꯅꯤ ꯍꯥꯏꯅꯁꯨ ꯃꯌꯥꯝ ꯑꯗꯨꯝ ꯈꯪꯅꯩ꯫ ꯑꯗꯨꯒ ꯑꯁꯤꯒꯤ ꯖꯨꯄꯤꯇꯔ ꯄ꯭ꯂꯥꯅꯦꯠꯁꯦ ꯑꯩꯈꯣꯏꯒꯤ ꯅ꯭ꯌꯨꯃꯔꯣꯂꯣꯖꯤꯒꯤ ꯇꯥꯔꯝꯗ ꯃꯍꯥꯛꯁꯦ ꯄ꯭ꯂꯥꯅꯦꯠ ꯄꯨꯝꯅꯃꯛꯀꯤ ꯑꯩꯈꯣꯏꯒꯤ ꯀꯤꯡ ꯑꯣꯐ ꯅꯣꯂꯦꯖꯅꯤ ꯍꯥꯏꯅꯁꯨ ꯈꯪꯉꯤ꯫ ꯑꯗꯩ ꯑꯃꯔꯣꯝꯗꯁꯨ ꯃꯍꯥꯛꯁꯦ ꯍꯥꯏꯔꯤꯕ ꯅꯝꯕꯔ 1ꯗꯒꯤꯅ 9ꯒꯤ ꯅꯝꯕꯔꯒꯤ ꯃꯅꯨꯡꯁꯤꯒ ꯅꯝꯕꯔ 3ꯁꯦ ꯈ꯭ꯋꯥꯏꯗꯒꯤ ꯑꯐꯕ ꯅꯝꯕꯔꯅꯤ ꯍꯥꯏꯅꯁꯨ, ꯍꯥꯏꯗꯤ ꯑꯩꯈꯣꯏ ꯅ꯭ꯌꯨꯃꯔꯣꯂꯣꯖꯤ ꯇꯥꯔꯝꯗ ꯑꯩꯈꯣꯏꯅ ꯂꯧꯖꯩ꯫ ꯑꯗꯨꯅ ꯍꯥꯏꯔꯤꯕ ꯅꯝꯕꯔ 3ꯅ ꯔꯨꯜ ꯇꯧꯔꯤꯕ ꯗꯦꯠ ꯑꯣꯐ ꯕꯥꯔꯊ 3, 12, 21 ꯑꯃꯁꯨꯡ 30ꯗ ꯄꯣꯛꯏꯁꯤꯡꯁꯤꯒꯤ ꯃꯈꯣꯏꯒꯤ ꯁꯝ ꯁꯤꯀ꯭ꯔꯦꯠ ꯀꯣ, ꯍꯥꯏꯗꯤ ꯃꯅꯨꯡꯒꯤ ꯑꯣꯏꯕ ꯃꯈꯣꯏꯒꯤ ꯅꯦꯆꯔ, ꯃꯈꯣꯏꯒꯤ ꯑꯩꯈꯣꯏ ꯀꯦꯔꯦꯛꯇꯔ ꯀꯣ, ꯃꯈꯣꯏ ꯄꯥꯔꯁꯣꯅꯦꯂꯤꯇꯤ, ꯃꯈꯣꯏꯒꯤ ꯀꯥꯟꯅꯕ ꯑꯃꯁꯨꯡ ꯃꯈꯣꯏꯗ ꯀꯔꯤ ꯀꯥꯟꯅꯗ꯭ꯔꯤꯕꯅꯣ, ꯄ꯭ꯂꯁ ꯃꯈꯣꯏꯒꯤ ꯄ꯭ꯔꯣꯐꯦꯁꯟꯁꯦ ꯀꯔꯝꯕ ꯄ꯭ꯔꯣꯐꯦꯁꯟꯅ ꯈ꯭ꯋꯥꯏꯗꯒꯤ ꯆꯥꯟꯅꯩ, ꯄ꯭ꯂꯁ ꯃꯈꯣꯏꯒꯤ ꯂꯛꯀꯤ ꯀꯂꯔꯁꯦ ꯀꯔꯤꯅꯣ, ꯃꯈꯣꯏ ꯑꯟꯂꯛꯀꯤ ꯀꯂꯔꯁꯦ ꯀꯔꯤꯅꯣ, ꯃꯈꯣꯏ ꯂꯛꯀꯤ ꯅꯝꯕꯔ ꯀꯔꯤꯅꯣ, ꯑꯟꯂꯛꯀꯤ ꯅꯝꯕꯔꯁꯤꯡꯁꯦ ꯀꯨꯞꯅ ꯈꯪꯃꯤꯟꯅꯁꯤ꯫ ꯑꯗꯣ ꯅꯝꯕꯔ 3ꯅ ꯔꯨꯜ ꯇꯧꯔꯤꯕ ꯃꯤꯑꯣꯏꯁꯤꯡꯁꯦ, ꯃꯈꯣꯏꯁꯦ ꯍꯥꯏꯕꯗꯤ ꯌꯥꯝꯅ ꯒ꯭ꯌꯥꯟ ꯂꯩꯕ ꯀꯣ, ꯌꯥꯝꯅ ꯑꯩꯈꯣꯏ ꯅꯣꯂꯦꯖ ꯂꯩꯕ ꯃꯤꯁꯨ ꯑꯣꯏꯒꯜꯂꯤ꯫ ꯑꯗꯨꯒ ꯃꯈꯣꯏꯁꯦ ꯀ꯭ꯔꯤꯌꯦꯇꯤꯕꯤꯇꯤꯒꯤ ꯅꯦꯆꯔꯁꯨ ꯁꯨꯝ ꯆꯦꯟꯒꯜꯂꯤ꯫ ꯃꯈꯣꯏꯗ ꯂꯤꯗꯔꯁꯤꯞ ꯀ꯭ꯋꯥꯂꯤꯇꯤ ꯌꯥꯎꯏ꯫ ꯑꯗꯩꯗꯤ ꯃꯈꯣꯏꯁꯦ ꯏꯁꯣꯔꯒ ꯌꯥꯝꯅ ꯅꯛꯅꯕ ꯍꯥꯏꯕ ꯇꯥꯔꯦꯀꯣ, ꯏꯁꯣꯔꯅ ꯌꯥꯝ ꯆꯥꯟꯕꯤꯕ ꯑꯗꯨꯒꯨꯝꯕ ꯃꯤꯑꯣꯏꯁꯨ ꯑꯣꯏꯒꯜꯂꯤ꯫ ꯂꯥꯏ ꯌꯥꯝ ꯅꯤꯡꯍꯟꯕ ꯃꯤꯁꯨ ꯑꯣꯏꯒꯜꯂꯤ ꯃꯈꯣꯏꯁꯦ꯫ ꯑꯗꯨꯒ ꯃꯈꯣꯏ ꯈ꯭ꯋꯥꯏꯗꯒꯤ ꯐꯕ ꯍꯥꯏꯕꯨ ꯃꯈꯣꯏꯒꯤ ꯐꯥꯏꯅꯥꯟꯁꯤꯌꯦꯂꯤ ꯀꯟꯇ꯭ꯔꯣꯜ ꯀꯣ꯫ ꯐꯥꯏꯅꯥꯟꯁꯤꯌꯦꯂꯤ ꯀꯟꯇ꯭ꯔꯣꯜ ꯍꯥꯏꯁꯦ ꯀꯔꯤ ꯍꯥꯏꯒꯗꯕꯗ, ꯑꯩꯈꯣꯏꯒꯤ ꯃꯈꯣꯏꯁꯦ ꯄꯩꯁꯥꯁꯦ ꯇꯨꯡꯁꯤꯜꯂꯒ ꯊꯝꯖꯕ ꯀꯣ꯫ ꯄꯩꯁꯥ ꯇꯨꯡꯁꯤꯜꯂꯒ ꯊꯝꯖꯕ ꯍꯥꯏꯁꯦ, ꯐꯣꯔ ꯑꯦꯛꯖꯥꯝꯄꯜ ꯑꯩꯅ ꯄꯤꯖꯔꯒꯦꯀꯣ, ꯑꯦꯛꯖꯥꯝꯄꯜ ꯃꯆꯥ ꯑꯃꯇꯪ ꯄꯤꯖꯔꯛꯀꯦ꯫ ꯍꯥꯏꯕꯗꯤ ꯃꯈꯣꯏꯁꯦ ꯃꯤꯉꯣꯟꯗꯒꯤ ꯂꯧꯕꯁꯦ ꯑꯩꯈꯣꯏꯒꯤ ꯍꯩꯅꯕ ꯃꯤ ꯑꯣꯏꯒꯟꯗꯦ꯫ ꯑꯁꯤꯒꯨꯝꯕ ꯍꯥꯏꯔꯤꯕ ꯅꯝꯕꯔ 3 ꯔꯨꯜ ꯇꯧꯔꯤꯕꯁꯤꯡꯁꯦ, ꯍꯥꯏꯗꯤ ꯃꯤꯉꯣꯟꯗ ꯍꯥꯏꯗꯣꯏ ꯁꯔꯨꯛꯄꯨꯗꯤ ꯃꯤꯉꯣꯟꯗ ꯍꯥꯏꯗ꯭ꯔꯁꯨ ꯇꯣꯛꯆꯒꯦ꯫ ꯑꯗꯨꯗꯨꯅ ꯃꯈꯣꯏꯁꯦ ꯑꯗꯨꯛꯀꯤ ꯃꯇꯤꯛ ꯍꯣꯠꯅꯕꯁꯨ ꯀꯜꯂꯤꯀꯣ, ꯌꯥꯝ ꯍꯥꯔꯗ ꯋꯥꯔꯛ ꯄꯤꯄꯜꯁꯨ ꯑꯣꯏꯒꯜꯂꯤ꯫ ꯑꯗꯣ ꯍꯥꯔꯗ ꯋꯥꯔꯛ ꯄꯤꯄꯜ ꯑꯣꯏꯕꯅꯤꯅ ꯃꯈꯣꯏꯅ ꯉꯝꯃꯤ ꯃꯇꯝꯗ ꯃꯈꯣꯏꯁꯦ ꯄꯩꯁꯥꯁꯦ ꯉꯝꯃꯤꯒꯤ ꯇꯥꯟꯁꯤꯜꯍꯧꯏ, ꯍꯌꯦꯡ ꯀꯣꯟꯅ ꯃꯤꯒꯤ ꯃꯈꯣꯡꯗ ꯆꯪꯗꯅꯕꯒꯤꯗꯃꯛꯇ ꯀꯣ꯫ ꯑꯗꯨꯗꯨꯅ ꯑꯁꯤꯒꯨꯝꯕ ꯍꯥꯏꯔꯤꯕ ꯅꯝꯕꯔ 3ꯅ ꯔꯨꯜ ꯇꯧꯔꯤꯕ ꯃꯤꯁꯤꯡꯁꯦ, ꯃꯈꯣꯏꯁꯦ ꯌꯥꯝꯅ ꯍꯥꯏꯗꯤ ꯁ꯭ꯇ꯭ꯔꯦꯠ ꯐꯣꯔꯋꯥꯔꯗ ꯑꯣꯏ ꯃꯈꯣꯏꯁꯦ꯫ ꯑꯗꯩ ꯃꯈꯣꯏꯒꯤ ꯊꯃꯣꯏꯁꯨ ꯌꯥꯝꯅ ꯆꯝꯃꯤ, ꯊꯃꯣꯏꯁꯨ ꯌꯥꯝꯅ ꯐꯩꯀꯣ꯫ ꯑꯗꯣ ꯃꯈꯣꯏꯁꯦ ꯑꯆꯨꯝꯕꯁꯨ ꯉꯥꯡꯒꯜꯂꯤ꯫ ꯑꯗꯩꯗꯤ ꯃꯈꯣꯏꯁꯦ ꯀꯔꯤ ꯍꯥꯏꯕ ꯇꯥꯔꯦ, ꯑꯦꯅꯤ ꯍꯥꯏꯗꯤ ꯒꯨꯗ ꯑꯦꯗꯚꯥꯏꯖꯔꯅꯤ ꯍꯥꯏꯕꯁꯨ ꯌꯥꯏ ꯃꯈꯣꯏꯁꯦ ꯀꯣ꯫ ꯑꯗꯨꯗꯨꯅ ꯀꯅꯥꯒꯨꯝꯕ ꯑꯩꯈꯣꯏꯒꯤ ꯑꯦꯗꯚꯥꯏꯁ ꯂꯧꯅꯤꯡꯕ ꯃꯤꯑꯣꯏꯕ ꯀꯌꯥ ꯀꯌꯥꯅ ꯑꯦꯗꯚꯥꯏꯁ ꯂꯧꯅꯤꯡꯕ ꯇꯥꯔꯒꯁꯨ, ꯍꯥꯏꯔꯤꯕ ꯅꯝꯕꯔ 3ꯅ ꯔꯨꯜ ꯇꯧꯔꯤꯕ ꯃꯤꯑꯣꯏꯁꯦ ꯃꯉꯣꯟꯗ ꯆꯠꯂꯒ ꯑꯦꯗꯚꯥꯏꯁ ꯂꯧꯕꯤꯌꯨ꯫ ꯀꯩꯅꯣ ꯍꯥꯏꯗꯤ ꯃꯥꯒꯤ ꯑꯦꯗꯚꯥꯏꯁꯁꯦ, ꯃꯥꯗꯤ ꯍꯥꯏꯗꯤ ꯉꯁꯥꯏꯒꯤ ꯍꯥꯏꯔꯤꯕ ꯅꯣꯂꯦꯖꯁꯦ ꯌꯥꯝ ꯂꯩꯕ, ꯑꯗꯨꯒꯨꯝꯕ ꯅꯣꯂꯦꯖꯅ ꯑꯩꯈꯣꯏ ꯔꯨꯜ ꯇꯧꯕ ꯄ꯭ꯂꯥꯅꯦꯠ ꯑꯣꯏꯕ ꯃꯤꯑꯣꯏ ꯑꯃ ꯑꯣꯏꯕꯅꯤꯅ, ꯃꯥꯁꯦ ꯃꯉꯣꯟꯗ ꯌꯥꯎꯕ ꯑꯩꯈꯣꯏꯒꯤ ꯀꯩꯅꯣꯁꯦ ꯍꯥꯏꯕ ꯇꯥꯔꯦ, ꯃꯉꯣꯟ ꯒꯨꯟꯁꯦ, ꯍꯥꯏꯗꯤ ꯃꯤꯉꯣꯟꯗ ꯑꯐ ꯑꯐꯕ ꯅꯣꯂꯦꯖꯁꯦ ꯄꯤꯕꯤꯕ ꯍꯥꯏꯕ ꯇꯥꯔꯦ꯫ ꯑꯗꯨꯒ ꯅꯝꯕꯔ 3ꯅ ꯔꯨꯜ ꯇꯧꯔꯤꯕ ꯃꯤꯁꯤꯡꯁꯦ ꯀꯅꯥꯒꯨꯝꯕ ꯍꯥꯏꯔꯤꯕ ꯃꯍꯥꯛꯅ ꯑꯦꯗꯚꯥꯏꯁ ꯄꯤꯕ ꯃꯇꯝꯗ ꯀꯅꯥꯒꯨꯝꯕ ꯏꯟꯕ ꯂꯩꯀꯣ, ꯏꯟꯕꯗꯨꯁꯨ ꯐꯔꯦ, ꯀꯅꯥꯒꯨꯝꯕ ꯏꯟꯗꯕꯗꯨꯁꯨ, ꯀꯅꯥꯒꯨꯝꯕ ꯏꯟꯗꯕ ꯇꯥꯔꯒꯗꯤꯀꯣ, ꯃꯥ ꯏꯟꯗ꯭ꯔꯁꯨ ꯑꯩ ꯃꯋꯥ ꯂꯧꯗꯦ ꯍꯥꯏꯕ ꯑꯗꯨꯝ ꯃꯤꯑꯣꯏꯁꯨ ꯑꯃ ꯑꯣꯏꯒꯜꯂꯤ꯫ ꯌꯥꯝ ꯃꯊꯃꯣꯏ ꯌꯥꯝ ꯆꯝꯖꯕ, ꯌꯥꯝ ꯁ꯭ꯇ꯭ꯔꯦꯠ ꯐꯣꯔꯋꯥꯔꯗ ꯑꯣꯏꯕ ꯍꯥꯏꯇꯥꯔꯦ꯫ ꯑꯗꯨꯅ ꯍꯧꯖꯤꯛꯀꯤ ꯅꯝꯕꯔ 3ꯅ ꯔꯨꯜ ꯇꯧꯔꯤꯕ ꯃꯤꯑꯣꯏꯁꯤꯡ, ꯗꯦꯠ 3ꯗ ꯄꯣꯛꯄ, ꯗꯦꯠ 12ꯇ ꯄꯣꯛꯄ, ꯗꯦꯠ 21ꯗ ꯄꯣꯛꯄ ꯑꯃꯁꯨꯡ ꯗꯦꯠ 30ꯗ ꯄꯣꯛꯄ ꯃꯤꯑꯣꯏꯁꯤꯡꯁꯦ, ꯃꯈꯣꯏꯁꯦ ꯑꯗꯨꯛꯀꯤ ꯃꯇꯤꯛ, ꯍꯥꯏꯗꯤ ꯃꯈꯣꯏꯁꯦ ꯀꯣꯛ ꯂꯩꯕ ꯃꯤ ꯑꯃ ꯍꯥꯏꯗꯤ ꯒ꯭ꯌꯥꯟ ꯂꯩꯕ, ꯕꯨꯙꯤ ꯂꯩꯕ ꯃꯤ ꯑꯃ ꯑꯣꯏꯕꯅꯤꯅ, ꯃꯤ ꯑꯃꯅ ꯍꯦꯛꯇ ꯄꯪꯍꯥꯏ ꯍꯥꯏꯔꯒ ꯃꯈꯣꯏꯁꯦ ꯊꯥꯖꯒꯟꯗꯦ꯫ ꯀꯩꯒꯤꯅꯣ ꯍꯥꯏ ꯃꯇꯝꯗ, ꯃꯤ ꯑꯃꯅ ꯍꯦꯛꯇ ꯇꯝꯃꯦ ꯍꯥꯏꯅ ꯃꯥꯅ ꯃꯤꯗꯨꯒꯤ ꯃꯋꯥꯗꯣ ꯍꯦꯛꯇ ꯂꯧꯒꯟꯗꯦ, ꯑꯁꯤꯒꯨꯝꯕ ꯃꯤꯑꯣꯏꯁꯤꯡꯁꯦ꯫ ꯀꯩꯒꯤꯅꯣ ꯍꯥꯏꯕ ꯃꯇꯝꯗ, ꯍꯥꯏꯗꯤ ꯃꯍꯥꯛꯁꯦ ꯃꯇꯝ ꯄꯨꯝꯅꯃꯛꯇ ꯃꯍꯥꯛꯅ ꯍꯥꯏꯗꯤ ꯗꯤꯁꯤꯖꯟ ꯂꯧꯕ ꯃꯇꯝꯗ, ꯃꯥꯅ ꯋꯥ ꯇꯥꯕ ꯃꯇꯝꯗ A ꯁꯥꯏꯠꯀꯤꯁꯨ ꯇꯥꯒꯅꯤ ꯑꯃꯁꯨꯡ B ꯁꯥꯏꯠꯀꯤꯁꯨ ꯇꯥꯅꯤ꯫ A ꯁꯥꯏꯠꯀ B ꯁꯥꯏꯠꯀ ꯇꯥꯔ ꯃꯇꯨꯡꯗ, ꯑꯗꯨꯒꯤ ꯃꯇꯨꯡꯗ ꯑꯗꯨꯒꯤ ꯑꯆꯨꯝꯕꯗꯣ ꯑꯗꯨꯗꯨꯅ ꯃꯥ ꯑꯆꯨꯝꯕꯅꯦꯅ ꯁꯨꯝ ꯃꯇꯝ ꯄꯨꯝꯅꯃꯛꯇ ꯂꯧꯏ꯫ ꯃꯈꯣꯏꯁꯦ ꯗꯤꯁꯤꯄ꯭ꯂꯤꯟꯁꯨ ꯂꯩꯒꯜꯂꯤ, ꯗꯤꯁꯤꯄ꯭ꯂꯤꯟ ꯂꯩꯕ ꯃꯤꯁꯨ ꯑꯣꯏꯒꯜꯂꯤ꯫ ꯑꯗꯨꯒ ꯅꯝꯕꯔ 3ꯅ ꯔꯨꯜ ꯇꯧꯔꯤꯕ ꯃꯤꯑꯣꯏꯁꯤꯡꯁꯤꯒꯤ ꯈ꯭ꯋꯥꯏꯗꯒꯤ ꯐꯕ ꯍꯥꯏꯔꯒꯗꯤ ꯃꯈꯣꯏꯒꯤ ꯍꯣꯠꯅꯕꯁꯦ, ꯍꯣꯠꯅꯕ ꯌꯥꯝ ꯀꯟꯕ ꯃꯤꯑꯣꯏ ꯑꯣꯏꯕ ꯍꯥꯏꯕ ꯇꯥꯔꯦ꯫ ꯍꯥꯏꯗꯤ ꯌꯥꯝ ꯑꯉꯥꯡ ꯑꯣꯏꯔꯤꯗꯒꯤ ꯃꯈꯣꯏꯁꯦ ꯑꯟꯗꯔꯁ꯭ꯇꯦꯟꯗꯤꯡ ꯂꯩꯕ ꯑꯃꯁꯨꯡ ꯔꯦꯁꯄꯣꯟꯁꯤꯕꯤꯂꯤꯇꯤ ꯄꯨꯕ ꯑꯗꯨꯒꯨꯝꯕ ꯃꯤꯑꯣꯏꯁꯨ ꯑꯣꯏꯒꯜꯂꯤ꯫ ꯌꯥꯝꯅ ꯃꯦꯆꯨꯔꯤꯇꯤꯁꯦ ꯌꯥꯝ ꯉꯟꯅ ꯑꯣꯏꯕ ꯍꯥꯏꯕ ꯇꯥꯔꯦ, ꯍꯧꯖꯤꯛꯀꯤ ꯅꯝꯕꯔ 3ꯅ ꯔꯨꯜ ꯇꯧꯔꯒ ꯄꯣꯛꯏꯕ ꯃꯤꯑꯣꯏꯁꯤꯡꯁꯦ꯫ ꯑꯗꯨꯗꯨꯅ ꯍꯥꯏꯔꯤꯕ ꯃꯈꯣꯏꯁꯦ ꯀꯃꯥꯏꯅ ꯇꯧꯋꯦꯗ, ꯃꯈꯣꯏꯅ ꯍꯣꯠꯅꯕꯁꯦ ꯀꯌꯥꯃꯨꯛꯀꯤ ꯆꯥꯡꯗ ꯍꯣꯠꯅꯩ ꯍꯥꯏꯕ ꯃꯇꯝꯗ, ꯃꯈꯣꯏꯒꯤ ꯄꯟꯊꯨꯡꯐꯝꯗꯣ ꯌꯧꯗ꯭ꯔꯤꯐꯥꯎꯇ ꯀꯣ, ꯃꯈꯣꯏꯁꯦ ꯁꯨꯝ ꯍꯣꯠꯅꯕ ꯂꯦꯞꯇꯅ, ꯍꯥꯏꯗꯤ ꯃꯈꯣꯏ ꯄꯟꯊꯨꯡꯐꯝ ꯌꯧꯗ꯭ꯔꯤꯐꯥꯎꯇ ꯁꯨꯝ ꯍꯣꯠꯅꯩ ꯍꯥꯏꯅ ꯍꯥꯏꯕ ꯇꯥꯔꯦ꯫ ꯃꯈꯣꯏꯁꯦ, ꯃꯈꯣꯏꯒꯤ ꯈꯜꯂꯤꯕ, ꯃꯈꯣꯏꯅ ꯑꯗꯨꯃꯛ ꯌꯧꯒꯦ, ꯑꯗꯨꯝꯕ ꯁ꯭ꯇꯦꯖꯇꯣ ꯌꯧꯒꯦ, ꯅꯠꯇ꯭ꯔꯒꯅ ꯑꯩ ꯅꯝꯕꯔ 1 ꯑꯣꯏꯒꯦ ꯍꯥꯏꯕ ꯄꯣꯠ, ꯑꯦꯅꯤ, ꯃꯈꯣꯏꯁꯦ ꯀꯝꯄꯦꯅꯤꯗ ꯁꯨꯔꯦꯅ ꯍꯥꯏꯔꯣꯀꯣ, ꯀꯝꯄꯦꯅꯤꯗ ꯑꯦꯁ ꯑꯦ ꯀꯩꯅꯣ ꯑꯣꯏꯅ, ꯁ꯭ꯇꯥꯐ ꯑꯣꯏꯅ ꯁꯨꯕ ꯇꯥꯔꯒꯁꯨ, ꯃꯍꯥꯛꯁꯦ, ꯍꯥꯏꯗꯤ ꯃꯍꯥꯛꯀꯤ ꯍꯧꯖꯤꯛꯀꯤ ꯁ꯭ꯇꯦꯖꯇꯨꯒꯤ ꯃꯥ, ꯍꯥꯏꯗꯤ ꯑꯩ ꯃꯀꯣꯛ ꯑꯣꯏꯅꯕ ꯑꯩ ꯍꯣꯠꯅꯒꯦ, ꯑꯩ ꯁꯨꯒꯦ ꯍꯥꯏꯕ ꯄꯣꯠꯁꯦ, ꯃꯁꯤꯒꯤ ꯋꯥꯈꯜꯁꯦ ꯍꯧꯖꯤꯛꯀꯤ ꯍꯥꯏꯔꯤꯕ ꯅꯝꯕꯔ 3ꯅ ꯔꯨꯜ ꯇꯧꯔꯤꯕ ꯄꯣꯛꯏꯕ ꯃꯤꯑꯣꯏꯁꯤꯡꯁꯦ, ꯃꯈꯣꯏꯒꯤ ꯃꯊꯃꯣꯏꯁꯤꯒ ꯃꯇꯝ ꯄꯨꯝꯅꯃꯛꯇ ꯆꯦꯟꯒꯟꯕ ꯍꯥꯏꯕ ꯇꯥꯔꯦ, ꯑꯁꯤ ꯑꯐꯕꯁꯦ꯫ ꯑꯃꯔꯣꯝꯗ ꯃꯈꯣꯏꯁꯦ ꯍꯣꯠꯅꯕ ꯀꯟꯕꯒꯤ ꯍꯥꯏꯕ ꯇꯥꯔꯒꯗꯤ, ꯃꯈꯣꯏꯒꯤ ꯋꯥꯈꯜꯁꯤꯒ ꯃꯇꯝ ꯄꯨꯝꯅꯃꯛꯇ ꯑꯩꯈꯣꯏꯒꯤ ꯄꯩꯁꯥꯁꯦ ꯐꯥꯔꯁ ꯀꯣ, ꯐꯥꯔꯁꯇ ꯑꯣꯞꯁꯟꯗ ꯄꯩꯁꯥꯁꯦ ꯍꯥꯟꯅ ꯂꯥꯛꯏ꯫ ꯃꯣꯏ ꯍꯣꯠꯅꯕ ꯀꯟꯕꯁꯦ ꯀꯣ, ꯑꯩ ꯄꯩꯁꯥꯁꯦ ꯀꯃꯥꯏꯅ ꯇꯥꯟꯁꯤꯒꯦ ꯀꯣ, ꯄꯩꯁꯥꯁꯦ ꯑꯩ ꯀꯃꯥꯏꯅ, ꯑꯩ ꯈꯨꯠꯁꯤꯒ ꯄꯩꯁꯥꯁꯦ ꯀꯃꯥꯏꯅ ꯑꯩ ꯊꯝꯁꯤꯒꯦ, ꯑꯩ ꯀꯃꯥꯏꯅ ꯁꯤꯀ꯭ꯌꯣꯔ ꯑꯣꯏꯔ ꯊꯝꯁꯤꯒꯦ, ꯑꯩ ꯂꯥꯏꯐꯁꯦ ꯀꯃꯥꯏꯅ ꯁꯤꯀ꯭ꯌꯣꯔ ꯑꯣꯏꯔ ꯊꯝꯁꯤꯒꯦ ꯍꯥꯏꯕ ꯄꯣꯠꯁꯦ, ꯃꯁꯤ ꯃꯇꯝ ꯄꯨꯝꯅꯃꯛꯇ ꯂꯥꯛꯏ꯫ ꯐꯣꯔ ꯑꯦꯛꯖꯥꯝꯄꯜ ꯍꯥꯏꯔꯒ, ꯑꯁꯤꯒꯨꯝꯕ ꯃꯤꯑꯣꯏ ꯅꯝꯕꯔ 3ꯅ ꯔꯨꯜ ꯇꯧꯔꯤꯕ ꯃꯤꯑꯣꯏꯁꯤꯡꯁꯦ, ꯃꯈꯣꯏꯁꯦ ꯑꯦꯁ ꯑꯦ ꯒꯣꯔꯃꯦꯟ ꯁꯥꯔꯚꯤꯁꯅꯤ ꯍꯥꯏꯕ ꯇꯥꯔꯒꯁꯨ, ꯅꯠꯇ꯭ꯔꯒ ꯑꯦꯁ ꯑꯦ ꯄ꯭ꯔꯥꯏꯚꯦꯠ ꯖꯣꯕ ꯇꯧꯕ ꯇꯥꯔꯒꯁꯨ, ꯃꯈꯣꯏꯒꯤ ꯋꯥꯈꯜꯗ ꯃꯈꯣꯏꯅ ꯌꯨꯝꯗ ꯍꯜꯂꯛꯑ ꯃꯇꯨꯡꯗ, ꯍꯥꯏꯗꯤ ꯑꯃꯨꯛꯀ ꯑꯃꯨꯛ ꯌꯨꯝꯗꯨꯒ ꯂꯩ ꯂꯩꯅ ꯑꯇꯣꯞꯄ ꯁꯣꯔꯁ ꯑꯣꯐ ꯏꯟꯀꯝꯁꯦ ꯀꯔꯤ ꯑꯩ ꯇꯧꯕ ꯌꯥꯏ, ꯑꯩ ꯀꯔꯤ ꯇꯧꯔꯒ ꯑꯩ ꯄꯩꯁꯥꯁꯦ ꯑꯃꯨꯛ ꯍꯦꯟꯅ ꯑꯩ ꯇꯥꯟꯕ ꯌꯥꯏ ꯍꯥꯏꯕ ꯑꯗꯨꯒꯨꯝꯕ ꯋꯥꯈꯜꯂꯣꯟꯁꯦ ꯃꯇꯝ ꯄꯨꯝꯅꯃꯛꯇ ꯁꯨꯝ ꯂꯩꯒꯟꯕ ꯍꯥꯏꯇꯥꯔꯦ꯫ ꯉꯁꯥꯏ ꯑꯩꯅ ꯍꯧꯖꯤꯛꯋꯥꯏꯗ ꯑꯩꯅ ꯃꯃꯥꯡꯗ ꯍꯥꯏꯖꯈꯤꯕ, ꯑꯩꯅ ꯃꯃꯥꯡꯗ ꯍꯥꯏꯈꯤꯕꯗꯣ, ꯑꯩꯈꯣꯏꯒꯤ ꯃꯈꯣꯏꯁꯦ ꯃꯤꯉꯣꯟꯗꯒꯤ ꯂꯧꯕ ꯀꯣ, ꯃꯤꯉꯣꯟꯗꯒꯤ ꯄꯨꯕ ꯄꯥꯝꯗꯕ ꯃꯤꯑꯣꯏꯁꯤꯡ ꯍꯥꯏꯕ ꯇꯥꯔꯦ꯫ ꯑꯗꯨꯗꯨꯅ ꯃꯁꯥꯅ ꯁꯦꯜꯐ ꯁꯐꯤꯁꯤꯌꯦꯟ ꯑꯣꯏꯅ, ꯀꯣ, ꯃꯥꯅ ꯃꯁꯥꯅ ꯍꯣꯠꯅꯕ, ꯀꯣ, ꯁꯨꯖꯔꯒ, ꯇꯥꯟꯖꯔꯒ, ꯃꯁꯥꯒꯤ ꯁꯦꯜꯐ ꯁꯐꯤꯁꯤꯌꯦꯟ ꯑꯣꯏꯅ, ꯍꯥꯏꯗꯤ ꯑꯣꯛꯅꯕ ꯊꯝꯖꯕꯗꯣ ꯃꯤꯉꯣꯟꯗ ꯑꯃꯨꯛ ꯍꯟꯅ ꯅꯤꯗꯅꯕꯒꯤꯗꯃꯛꯇ, ꯑꯗꯨꯒꯨꯝꯕ ꯃꯤꯑꯣꯏ ꯍꯥꯏꯕ ꯇꯥꯔꯦ ꯃꯈꯣꯏꯁꯦ꯫ ꯑꯗꯨ ꯅꯣꯡꯃ ꯅꯣꯡꯃꯒꯤ ꯃꯈꯣꯏꯅ ꯆꯍꯤꯁꯦ ꯁꯨꯝ ꯋꯥꯡꯈꯠꯂꯛꯏꯒꯤꯀꯣ, ꯃꯈꯣꯏꯒꯤ ꯃꯔꯨꯞ ꯃꯄꯥꯡꯁꯤꯡꯁꯤ ꯁꯨꯝ ꯇꯞꯅ ꯇꯞꯅ ꯁꯨꯝ ꯍꯦꯟꯒꯠꯂꯛꯀꯅꯤ ꯀꯣ꯫ ꯑꯗꯣ ꯃꯣꯏꯅ ꯆꯍꯤ ꯉꯜꯂꯤ ꯃꯇꯝꯗꯗꯤ ꯃꯈꯣꯏꯒꯤ ꯃꯔꯨꯞ ꯃꯄꯥꯡꯁꯤ ꯀꯌꯥ ꯀꯟꯅ ꯌꯥꯝꯒꯟꯗꯦ꯫ ꯑꯗꯨꯒ ꯃꯈꯣꯏꯅ ꯂꯤꯔꯤ ꯃꯈꯩ ꯍꯥꯏꯕ ꯇꯥꯔꯦ, ꯃꯈꯣꯏ ꯆꯍꯤꯁꯤꯅ ꯑꯞ ꯑꯣꯏꯔꯤ ꯃꯈꯩꯗꯤ ꯃꯈꯣꯏ ꯃꯔꯨꯞ ꯃꯄꯥꯡꯁꯨ ꯌꯥꯝꯃꯛꯀꯅꯤ꯫ ꯑꯗꯨꯒ ꯃꯈꯣꯏ ꯃꯔꯨꯞ ꯃꯄꯥꯡ ꯑꯣꯏꯔꯤꯕꯁꯤꯡꯗꯨꯁꯨ ꯃꯈꯣꯏꯗ, ꯍꯥꯏꯔꯤꯕ ꯅꯝꯕꯔ 3ꯅ ꯔꯨꯜ ꯇꯧꯕ ꯃꯤꯑꯣꯏꯁꯤꯡꯁꯦ, ꯃꯈꯣꯏꯗ ꯍꯥꯏꯗꯤ ꯃꯇꯦꯡ ꯄꯥꯡꯕ ꯉꯝꯕ ꯑꯗꯨꯒꯨꯝꯕ ꯃꯇꯤꯛ ꯆꯥꯕ ꯍꯥꯏꯗꯤ ꯃꯔꯨꯞ ꯃꯄꯥꯡꯁꯨ ꯍꯥꯏꯗꯤ ꯑꯣꯏꯒꯜꯂꯤ꯫ ꯑꯗꯨꯅ ꯅꯝꯕꯔ 3ꯅ ꯔꯨꯜ ꯇꯧꯔꯤꯕ ꯃꯤꯑꯣꯏꯁꯤꯡꯁꯦ, ꯃꯈꯣꯏꯁꯦ ꯀ꯭ꯔꯤꯌꯦꯇꯤꯕꯤꯇꯤ ꯅꯦꯆꯔ ꯆꯦꯟꯒꯜꯂꯤ꯫ ꯐꯣꯔ ꯑꯦꯛꯖꯥꯝꯄꯜ, ꯑꯩꯈꯣꯏ ꯀꯔꯤꯒꯨꯝꯕ ꯑꯁꯤꯒꯨꯝꯕ ꯃꯤꯑꯣꯏꯁꯤꯡꯁꯤꯅ ꯃꯥꯔꯀꯦꯠꯇ ꯆꯠꯄ ꯈꯪꯗꯦ, ꯀꯩꯊꯦꯜꯗ ꯆꯠꯄ ꯈꯪꯗꯦ ꯀꯣ, ꯃꯈꯣꯏꯅ ꯆꯠꯂ ꯃꯇꯨꯡꯗ, ꯃꯈꯣꯏꯅ ꯗꯨꯀꯥꯟꯗ, ꯄꯣꯠ ꯂꯩꯕꯒꯤ ꯗꯨꯀꯥꯟꯗ ꯌꯧꯔ ꯃꯇꯨꯡꯗ, ꯃꯈꯣꯏꯅ ꯃꯁꯥ ꯃꯊꯟꯇ ꯁꯨꯝ ꯏꯃꯥꯖꯤꯟ ꯇꯧꯕ ꯉꯝꯃꯤ꯫ ꯍꯥꯏꯕꯗꯤ ꯑꯩꯒꯤ ꯌꯨꯝꯒꯤ ꯋꯥꯠꯂꯤꯕ ꯄꯣꯠꯁꯦ ꯀꯔꯤ ꯀꯔꯤꯅꯣ, ꯅꯠꯇ꯭ꯔꯒ ꯑꯩꯒꯤ ꯌꯨꯝꯁꯤꯒ, ꯐꯣꯔ ꯑꯦꯛꯖꯥꯝꯄꯜ ꯍꯥꯏꯔꯒꯗꯤ ꯑꯩꯈꯣꯏꯒꯤ ꯄꯔꯗꯥ ꯀꯣ, ꯄꯔꯗꯥ ꯍꯥꯏꯔꯒꯦ, ꯅꯠꯇ꯭ꯔꯒ ꯑꯦꯅꯤ, ꯅꯠꯇ꯭ꯔꯒ ꯑꯩꯈꯣꯏ ꯌꯨꯝ ꯑꯃ ꯁꯥꯕ ꯃꯇꯝꯗ ꯌꯨꯝꯗꯨꯒꯤ ꯄꯦꯟꯇꯤꯡ, ꯌꯨꯝꯁꯦ ꯀꯃꯥꯏꯅ ꯆꯥꯟꯅꯒꯅꯤ, ꯑꯩ ꯌꯨꯝꯁꯦ ꯀꯃꯥꯏꯅ ꯐꯖꯒꯅꯤ ꯍꯥꯏꯕ ꯌꯨꯝꯁꯦ, ꯑꯁꯤꯒꯤ ꯄꯣꯠꯁꯦ ꯃꯉꯣꯟꯗ, ꯃꯣꯏꯗ ꯏꯃꯥꯖꯤꯅꯦꯁꯟ ꯄꯋꯥꯔꯁꯦ ꯁꯨꯝ ꯏꯁꯣꯔꯅ ꯃꯈꯣꯏꯗ ꯁꯨꯝ ꯈꯔ ꯄꯤꯊꯣꯔꯛꯏ꯫ ꯑꯗꯨꯒꯤ ꯄ꯭ꯂꯁ ꯃꯈꯣꯏꯗ ꯃꯦꯅꯦꯖꯃꯦꯟꯁꯦ ꯃꯈꯣꯏꯁꯦ ꯌꯥꯝꯅ ꯍꯩꯒꯜꯂꯤ, ꯑꯁꯤꯒꯨꯝꯕ ꯍꯥꯏꯔꯤꯕ ꯅꯝꯕꯔ 3ꯅ ꯔꯨꯜ ꯇꯧꯔꯒ ꯄꯣꯛꯏꯕ ꯃꯤꯑꯣꯏꯁꯤꯡꯁꯦ꯫ ꯀꯅꯥꯒꯨꯝꯕ ꯑꯩꯈꯣꯏꯒꯤ ꯑꯐꯕ ꯁꯖꯦꯁꯟ ꯂꯧꯅꯤꯡꯕ ꯇꯥꯔꯒꯗꯤ, ꯑꯩꯒꯤ ꯃꯔꯨꯞ ꯃꯄꯥꯡ ꯈꯪꯗꯦ, ꯅꯠꯇ꯭ꯔꯒ ꯑꯩꯒꯤ ꯐꯦꯃꯤꯂꯤꯗ ꯈꯪꯗꯦ, ꯍꯥꯏꯗꯤ ꯗꯦꯠ 3ꯅ, ꯍꯥꯏꯗꯤ ꯑꯩꯈꯣꯏꯒꯤ ꯅꯝꯕꯔ 3ꯅ ꯔꯨꯜ ꯇꯧꯕ ꯃꯤꯑꯣꯏꯁꯤꯡꯁꯦ, ꯃꯈꯣꯏꯗꯒꯤ ꯁꯖꯦꯁꯟ ꯂꯧꯕꯤꯌꯨ꯫ ꯃꯈꯣꯏꯁꯦ ꯁꯖꯦꯁꯟ ꯄꯤꯕ ꯌꯥꯝꯅ ꯑꯩꯈꯣꯏꯒꯤ ꯑꯐꯕ ꯁꯖꯦꯁꯟ ꯄꯤꯒꯜꯂꯤ꯫ ꯀꯩꯒꯤꯅꯣ ꯍꯥꯏꯕ ꯃꯇꯝꯗ ꯃꯈꯣꯏꯗ ꯑꯦꯛꯁꯄꯤꯔꯤꯌꯦꯟꯁ ꯌꯥꯝꯅ ꯌꯥꯎꯕ ꯃꯤꯁꯨ ꯑꯣꯏꯒꯜꯂꯤꯀꯣ, ꯃꯈꯣꯏ ꯉꯁꯥꯏꯒꯤ ꯍꯣꯠꯅꯕ ꯀꯟꯕꯗꯨꯅ꯫ ꯑꯗꯨꯅ ꯌꯥꯔꯤꯈꯩꯗꯤ ꯍꯥꯏꯔꯤꯕ ꯅꯝꯕꯔ 3ꯅ ꯔꯨꯜ ꯇꯧꯔꯤꯕ ꯃꯤꯑꯣꯏꯁꯤꯡꯁꯦ, ꯃꯈꯣꯏꯗ ꯁꯖꯦꯁꯟ ꯂꯧꯕꯤꯌꯨ꯫ ꯃꯈꯣꯏ ꯁꯖꯦꯁꯟ ꯂꯧꯕꯁꯤꯅ ꯈ꯭ꯋꯥꯏꯗꯒꯤ ꯀꯥꯟꯅꯩ ꯍꯥꯏꯅ ꯑꯁꯤꯃꯁꯨ ꯍꯥꯏꯖꯅꯤꯡꯉꯤ꯫ ꯑꯗꯣ ꯍꯧꯖꯤꯛ ꯃꯥꯒꯤ ꯀꯦꯔꯦꯛꯇꯔ, ꯕꯤꯍꯦꯕꯤꯌꯔ ꯈꯪꯗꯦ ꯀꯣ, ꯄꯨꯝꯅꯃꯛꯁꯦ, ꯃꯥꯒꯤ ꯅꯦꯆꯔ ꯄꯨꯝꯅꯃꯛꯁꯦ ꯍꯥꯏꯖꯔ ꯃꯇꯨꯡꯗ, ꯍꯧꯖꯤꯛ ꯃꯥꯒꯤ, ꯃꯁꯤꯒꯨꯝꯕ ꯃꯤꯑꯣꯏ, ꯍꯧꯖꯤꯛꯀꯤ ꯍꯥꯏꯔꯤꯕ ꯅꯝꯕꯔ 3ꯅ ꯔꯨꯜ ꯇꯧꯔꯤꯕ, ꯗꯦꯠ 3ꯗ ꯄꯣꯛꯄ, ꯗꯦꯠ 12ꯇ ꯄꯣꯛꯄ, ꯗꯦꯠ 21ꯗ ꯄꯣꯛꯄ ꯑꯃꯁꯨꯡ ꯗꯦꯠ 30ꯗ ꯄꯣꯛꯏꯕꯁꯤꯡꯁꯤ ꯈ꯭ꯋꯥꯏꯗꯒꯤ ꯃꯦꯟ ꯄ꯭ꯔꯣꯕ꯭ꯂꯦꯝꯁꯤꯗꯤ ꯑꯇꯩ ꯀꯔꯤꯝꯇ ꯅꯠꯇꯦ, ꯃꯈꯣꯏꯒꯤ ꯅꯣꯂꯦꯖꯁꯤꯅꯤ ꯀꯣ꯫ ꯃꯈꯣꯏꯒꯤ ꯅꯣꯂꯦꯖꯁꯦ ꯃꯈꯣꯏꯒꯤ ꯃꯦꯟ ꯄ꯭ꯔꯣꯕ꯭ꯂꯦꯝꯅꯤ꯫ ꯀꯩꯒꯤꯅꯣ ꯍꯥꯏꯕ ꯃꯇꯝꯗ, ꯃꯈꯣꯏꯁꯦ ꯉꯁꯥꯏꯒꯤ ꯍꯥꯏꯔꯤꯕ ꯅꯝꯕꯔ 3ꯅ ꯔꯨꯜ ꯇꯧꯕꯁꯤꯡꯁꯦ, ꯃꯈꯣꯏꯁꯦ ꯑꯩꯈꯣꯏꯒꯤ ꯌꯥꯝꯅ ꯅꯣꯂꯦꯖ ꯂꯩꯕ ꯃꯤ ꯑꯃ ꯑꯣꯏꯅ ꯑꯩꯅ ꯉꯁꯥꯏ ꯃꯥꯡꯗ ꯍꯥꯏꯖꯈꯤꯕꯗꯣ, ꯃꯁꯤꯒꯤ ꯅꯣꯂꯦꯖꯁꯦ ꯃꯈꯣꯏꯗ ꯈ꯭ꯋꯥꯏꯗꯒꯤ ꯆꯥꯎꯕ ꯄ꯭ꯔꯣꯕ꯭ꯂꯦꯝ ꯑꯃꯁꯨ ꯑꯣꯏ꯫ ꯈ꯭ꯋꯥꯏꯗꯒꯤ ꯆꯥꯎꯕ ꯄ꯭ꯔꯣꯕ꯭ꯂꯦꯝ ꯑꯣꯏ ꯍꯥꯏꯁꯦ ꯀꯩꯅꯣ ꯍꯥꯏꯕ ꯃꯇꯝꯗ, ꯃꯈꯣꯏꯁꯦ ꯑꯩꯈꯣꯏꯒꯤ ꯄꯣꯠꯁꯦ ꯈꯪꯃꯟꯗꯅ ꯀꯣ, ꯍꯥꯏꯗꯤ ꯑꯦꯅꯤ ꯁꯦꯛꯇꯔꯗ ꯄꯨꯝꯅꯃꯛꯁꯦ ꯈꯪꯃꯟꯗꯅ ꯀꯣ, ꯉꯁꯥꯏꯒꯤ ꯑꯗꯨꯗꯨꯅ ꯃꯣꯏꯗ ꯂꯥꯁꯇ ꯄ꯭ꯔꯣꯕ꯭ꯂꯦꯝ ꯑꯃ ꯁꯨꯝ ꯂꯥꯛꯏꯌꯦꯕꯀꯣ꯫ ꯄ꯭ꯔꯣꯕ꯭ꯂꯦꯝ ꯑꯃ ꯂꯥꯛꯄ ꯍꯥꯏꯁꯦ ꯉꯁꯥꯏꯒꯤ ꯐꯨꯜ ꯅꯣꯂꯦꯖꯇꯨꯒ ꯄꯨꯝꯅꯃꯛꯁꯦ ꯂꯣꯏꯅ ꯈꯪꯕ ꯑꯣꯏꯇꯥꯔꯒꯗꯤ ꯀꯔꯤꯝ ꯀꯥꯏꯗꯕ꯫ ꯑꯗꯣ ꯃꯈꯣꯏꯅ ꯍꯥꯏꯗꯤ ꯈꯔ ꯈꯪꯕꯗ ꯈꯔ ꯍꯦꯟꯖꯟꯅ ꯈꯪꯕ ꯁꯥꯕ ꯀꯣ, ꯑꯗꯨꯒꯤ ꯄ꯭ꯔꯣꯕ꯭ꯂꯦꯝꯗꯨꯅ ꯃꯈꯣꯏꯗ ꯌꯥꯝ ꯊꯤꯅ ꯑꯦꯐꯦꯛ ꯂꯥꯛꯑꯦꯕꯀꯣ, ꯃꯈꯣꯏꯒꯤ ꯂꯥꯏꯐꯇ꯫ ꯑꯗꯨꯅ ꯃꯁꯤꯒꯤ ꯄ꯭ꯔꯣꯕ꯭ꯂꯦꯝꯁꯦ ꯀꯃꯥꯏꯅ ꯆꯨꯝꯊꯣꯛꯀꯅꯤ ꯍꯥꯏꯕ ꯃꯇꯝꯗ, ꯍꯥꯏꯔꯤꯕ ꯉꯁꯥꯏꯒꯤ ꯄꯨꯝꯅꯃꯛꯁꯦ ꯈꯪꯕꯗꯤ, ꯂꯣꯏꯅ ꯈꯪꯕꯗꯤ ꯃꯊꯧ ꯇꯥꯏ ꯀꯣ, ꯈꯪꯕꯕꯨꯗꯤ ꯃꯊꯧ ꯇꯥꯏ꯫ ꯑꯗꯨꯕꯨ ꯈꯪꯕ ꯇꯥꯔꯒꯁꯨ ꯅꯪꯅ ꯃꯥꯏ ꯄꯥꯛꯀꯦ ꯅꯠꯇ꯭ꯔꯒ ꯍꯥꯏꯕꯗꯤ ꯑꯐꯕ ꯑꯣꯏꯒꯦ ꯅꯠꯇ꯭ꯔꯒ ꯑꯃꯨꯛ ꯍꯦꯟꯅ ꯑꯐꯕ ꯑꯀꯥꯕ ꯑꯣꯏꯒꯦ ꯍꯥꯏꯕ ꯇꯥꯔꯒꯗꯤ, ꯅꯪꯒꯤ ꯅꯣꯂꯦꯖꯇꯣ ꯅꯪꯅ ꯍꯧꯖꯤꯛꯀꯤ ꯇꯧꯔꯤꯕ ꯊꯕꯛ ꯑꯃ ꯑꯅꯤꯈꯛꯇꯒꯤ ꯍꯦꯟꯅꯀꯣ, ꯍꯥꯏꯗꯤ ꯑꯗꯨꯒꯤꯗꯨꯒ ꯇꯧꯕꯤꯌꯣ꯫ ꯐꯣꯀꯁꯇꯣ ꯊꯕꯛ ꯑꯃꯅꯤꯗꯨꯒ, ꯅꯪꯅ ꯈꯪꯕꯗꯣ ꯑꯃꯅꯤꯈꯛꯇꯨꯒ ꯐꯖꯅ ꯐꯣꯀꯁ ꯇꯧꯕꯤꯌꯨ꯫ ꯑꯗꯨ ꯑꯣꯏꯇꯥꯔꯒꯗꯤ ꯄ꯭ꯔꯣꯕ꯭ꯂꯦꯝ ꯁꯨꯡꯂꯩ ꯂꯩꯔꯣꯏ, ꯅꯪ ꯃꯥꯏ ꯁꯨꯝ ꯄꯥꯛꯀꯅꯤ꯫ ꯑꯗꯨꯒ ꯑꯅꯤꯁꯨꯕ ꯄ꯭ꯔꯣꯕ꯭ꯂꯦꯝꯅ ꯀꯔꯝꯕ ꯄ꯭ꯔꯣꯕ꯭ꯂꯦꯝꯅꯣ ꯍꯥꯏ ꯃꯇꯝꯗ, ꯉꯁꯥꯏꯒꯤ ꯃꯈꯣꯏꯁꯦ, ꯍꯥꯏꯗꯤ ꯍꯧꯖꯤꯛꯀꯤ ꯅꯝꯕꯔ 3ꯅ ꯔꯨꯜ ꯇꯧꯔꯤꯕ ꯃꯤꯑꯣꯏꯁꯤꯡꯁꯦ, ꯃꯈꯣꯏꯁꯦ ꯏꯁꯣꯔꯒ ꯌꯥꯝ ꯅꯛꯅꯕ ꯃꯤꯑꯣꯏꯁꯤꯡꯁꯦ ꯑꯣꯏꯒꯜꯂꯤ ꯀꯣ꯫ ꯑꯗꯨꯅ ꯏꯁꯣꯔꯅ ꯌꯥꯝꯅ ꯆꯥꯟꯕ ꯃꯤꯁꯨ ꯑꯣꯏꯒꯜꯂꯤ ꯃꯈꯣꯏꯁꯦ꯫ ꯑꯗꯨꯅ ꯏꯁꯣꯔꯅ ꯍꯥꯏꯗꯤ ꯃꯥꯂꯦꯝ ꯁꯪꯁꯥꯔ ꯑꯁꯤꯗ ꯅꯈꯣꯏꯁꯦ ꯑꯐꯕ ꯍꯥꯏꯗꯤ ꯄꯥꯎꯇꯥꯛ ꯄꯤꯔꯨꯆꯣ ꯍꯥꯏꯗꯅ ꯊꯥꯗꯣꯔꯛꯑꯒ, ꯀꯔꯤꯒꯨꯝꯕ ꯅꯈꯣꯏꯅ ꯑꯐꯕ ꯄꯥꯎꯇꯥꯛ ꯄꯤꯗꯅ ꯅꯈꯣꯏꯁꯦ ꯑꯐꯕ ꯑꯦꯗꯚꯥꯏꯖꯔꯅꯤ, ꯅꯈꯣꯏ ꯑꯦꯗꯚꯥꯏꯁ ꯇꯧꯔꯤꯕꯗꯣ ꯑꯔꯥꯟꯕ ꯃꯑꯣꯡꯗ ꯃꯤꯑꯣꯏꯁꯤꯡꯗ ꯑꯦꯗꯚꯥꯏꯁ ꯇꯧꯕ ꯇꯥꯔꯒꯗꯤ, ꯃꯗꯨꯒꯤ ꯅꯪꯅ ꯑꯔꯥꯟꯕ ꯇꯧꯔꯤꯕꯗꯨꯒꯤ ꯉꯁꯥꯏꯒꯤ ꯀꯔꯃꯗꯣ ꯑꯗꯨꯗꯣ ꯅꯈꯣꯏꯗ ꯁꯨꯝ ꯕꯦꯛ ꯇꯧ, ꯍꯥꯏꯗꯤ ꯍꯥꯏꯔꯤꯕ ꯅꯝꯕꯔ 3ꯅ ꯔꯨꯜ ꯇꯧꯔꯤꯕ ꯃꯤꯑꯣꯏꯁꯤꯡꯁꯤꯒ ꯁꯨꯝ ꯕꯦꯛ ꯇꯧꯔꯛꯀꯅꯦꯕ ꯀꯣ꯫ ꯍꯥꯏꯕꯗꯤ ꯃꯥꯒꯤ ꯁꯣꯂꯨꯁꯟ ꯌꯥꯔꯤꯉꯩꯗꯤ ꯑꯩꯈꯣꯏꯒꯤ ꯏꯁꯣꯔꯅ ꯅꯈꯣꯏꯕꯨ ꯌꯥꯝ ꯊꯥꯖꯅ ꯃꯥꯂꯦꯝ ꯁꯪꯁꯥꯔꯁꯤꯗ ꯊꯥꯔꯛꯄꯅꯤꯅ, ꯍꯥꯏꯗꯤ ꯒꯨꯔꯨ ꯑꯃ ꯑꯣꯏꯅ ꯀꯣ, ꯒꯨꯔꯨ ꯑꯃꯒꯤ ꯀ꯭ꯋꯥꯂꯤꯇꯤ ꯑꯃ ꯄꯤꯔꯒ ꯊꯥꯔꯛꯄꯅꯤꯅ, ꯑꯗꯨꯅ ꯃꯇꯝ ꯄꯨꯝꯅꯃꯛꯇ ꯍꯥꯏꯗꯤ ꯅꯈꯣꯏꯅ ꯑꯦꯗꯚꯥꯏꯁ ꯄꯤꯕ ꯃꯇꯝꯗ, ꯅꯈꯣꯏꯅ ꯃꯤꯒ ꯊꯕꯛ ꯑꯃ ꯇꯧꯕ ꯃꯇꯝꯗ, ꯅꯠꯇ꯭ꯔꯒ ꯋꯥꯔꯤ ꯁꯥꯟꯅꯕ ꯈꯪꯗꯦ, ꯅꯠꯇ꯭ꯔꯒ ꯊꯕꯛ ꯑꯃ ꯇꯧꯃꯤꯟꯅꯕ ꯃꯇꯝꯗꯀꯣ, ꯑꯐꯕ ꯊꯕꯛꯇ ꯇꯧꯕ, ꯑꯐꯕ ꯊꯕꯛꯀ ꯇꯧꯕ ꯇꯥꯔꯒꯗꯤ ꯏꯁꯣꯔꯅ ꯑꯩꯈꯣꯏ ꯆꯥꯟꯕꯅꯤꯅ ꯅꯈꯣꯏꯒꯤ ꯑꯐꯕꯗꯒꯤ ꯍꯦꯟꯅ ꯑꯐꯕ ꯁꯨꯝ ꯑꯣꯏꯒꯅꯤ ꯍꯥꯏꯅ ꯃꯁꯤꯃꯁꯨ ꯑꯩ ꯄꯟꯖꯅꯤꯡꯉꯤ꯫ ꯑꯅꯤꯁꯨꯕ ꯄ꯭ꯔꯣꯕ꯭ꯂꯦꯝꯁꯤꯒꯤ ꯃꯥꯒꯤ ꯁꯣꯂꯨꯁꯟ ꯍꯥꯏꯕꯨ꯫ ꯑꯗꯨꯅ ꯍꯧꯖꯤꯛ ꯃꯥꯒꯤ ꯄ꯭ꯔꯣꯕ꯭ꯂꯦꯝꯁꯦ ꯍꯥꯏꯔ ꯃꯇꯨꯡꯗ, ꯑꯁꯤꯗ ꯄꯣꯛꯏꯕ ꯗꯦꯠ 3ꯅ ꯔꯨꯜ ꯇꯧꯔꯒ ꯄꯣꯛꯏꯕ ꯗꯦꯠ 3, ꯑꯗꯩꯗꯤ ꯗꯦꯠ 12, ꯗꯦꯠ 21 ꯑꯃꯁꯨꯡ 30ꯗ ꯄꯣꯛꯏꯕ ꯃꯤꯑꯣꯏꯁꯤꯡꯁꯤꯒꯤ ꯃꯈꯣꯏꯒꯤ ꯄ꯭ꯔꯣꯐꯦꯁꯟ, ꯈ꯭ꯋꯥꯏꯗꯒꯤ ꯆꯥꯟꯅꯕ ꯃꯈꯣꯏꯒꯤ ꯊꯕꯛꯁꯦ ꯀꯔꯝ ꯀꯔꯝꯕ ꯊꯕꯛꯅꯣ? ꯑꯍꯥꯟꯕꯗ ꯃꯈꯣꯏꯅ ꯈ꯭ꯋꯥꯏ ꯆꯥꯟꯅꯕꯗꯤ ꯃꯈꯣꯏꯁꯦ ꯏꯖꯨꯀꯦꯁꯟ ꯁꯦꯛꯇꯔꯗ, ꯀꯣ, ꯒꯨꯔꯨꯅꯤ꯫ ꯏꯖꯨꯀꯦꯁꯟ ꯁꯦꯛꯇꯔꯁꯦ ꯃꯈꯣꯏꯗ ꯑꯁꯦ ꯐꯥꯔꯁ ꯄ꯭ꯔꯥꯏꯌꯣꯔꯤꯇꯤꯗ ꯑꯩꯅ ꯅꯝꯕꯔ ꯏꯖꯨꯀꯦꯁꯟ ꯁꯦꯛꯇꯔꯗ ꯊꯝꯅꯤꯡꯉꯤ꯫ ꯑꯗꯩꯗꯤ ꯃꯥ ꯔꯥꯏꯇꯔ ꯑꯃ ꯑꯣꯏꯕ ꯌꯥꯏ꯫ ꯁꯦꯀꯦꯟꯗꯅ ꯑꯩꯅ ꯊꯝꯅꯤꯡꯉꯤꯁꯤꯅ ꯑꯩꯈꯣꯏꯒꯤ ꯕꯦꯡꯀꯤꯡ ꯀꯣ, ꯕꯦꯡꯀꯤꯡꯁꯦ ꯃꯈꯣꯏ ꯌꯥꯝ ꯆꯥꯟꯅꯩ꯫ ꯑꯗꯩꯗꯤ ꯀ꯭ꯂꯥꯔꯛ, ꯑꯗꯩꯗꯤ ꯆꯥꯔꯇꯔ ꯑꯦꯀꯥꯎꯟꯇꯦꯟꯠ ꯀꯣ, ꯑꯗꯩꯗꯤ ꯐꯥꯏꯅꯥꯟꯁꯤꯌꯦꯜ ꯁꯦꯛꯇꯔꯗ ꯂꯩꯕ, ꯑꯗꯩꯗꯤ ꯏꯟꯁꯨꯔꯦꯟꯁ ꯁꯦꯛꯇꯔꯗ ꯂꯩꯕꯁꯦ ꯃꯈꯣꯏ ꯈ꯭ꯋꯥꯏꯗꯒꯤ ꯆꯥꯟꯅꯩ꯫ ꯑꯗꯩ ꯑꯍꯨꯝꯁꯨꯕꯗ ꯑꯩꯅ ꯊꯝꯅꯤꯡꯕ ꯍꯥꯏꯕꯨ ꯃꯈꯣꯏꯁꯦ ꯑꯩꯈꯣꯏꯒꯤ ꯁꯦꯜꯁ ꯃꯥꯔꯀꯦꯇꯤꯡ ꯂꯣꯝꯗꯁꯨ ꯌꯥꯝ ꯊꯤꯅ ꯆꯥꯟꯅꯩ꯫ ꯑꯗꯒꯤꯗꯤ ꯕꯤꯖꯤꯅꯦꯁꯇꯁꯨ ꯌꯥꯝ ꯆꯥꯟꯅꯩ ꯀꯣ, ꯌꯥꯝꯅ ꯀꯨꯞꯄꯅꯤꯅ ꯀꯣ, ꯃꯈꯣꯏꯁꯦ ꯑꯩꯈꯣꯏꯒꯤ ꯍꯥꯏ ꯅꯣꯂꯦꯖꯁꯨ ꯂꯩꯕꯅꯤꯅ ꯕꯤꯖꯤꯅꯦꯁꯁꯨ ꯌꯥꯝ ꯆꯥꯟꯅꯩ꯫ ꯑꯗꯨꯕꯨ ꯕꯤꯖꯤꯅꯦꯁꯀꯤ ꯃꯇꯥꯡꯗ ꯑꯩ ꯃꯇꯦꯛ ꯑꯃꯇꯪ ꯄꯟꯖꯔꯝꯒꯦ꯫ ꯕꯤꯖꯤꯅꯦꯁ ꯇꯧꯕ ꯃꯇꯝꯗ ꯄꯥꯔꯠꯅꯔꯁꯤꯞ ꯕꯤꯖꯤꯅꯦꯁ ꯀꯔꯤꯒꯨꯝꯕ ꯃꯇꯝꯗ ꯇꯧꯕꯤꯅꯨ꯫ ꯍꯥꯏꯗꯤ ꯏꯁꯥꯅ ꯁꯨꯝ ꯇꯧꯕꯤꯌꯨ꯫ ꯄꯥꯔꯠꯅꯔꯁꯤꯞ ꯕꯤꯖꯤꯅꯦꯁꯁꯦ ꯀꯌꯥ ꯀꯟꯅ ꯆꯥꯟꯅ ꯐꯥꯠꯇꯦ, ꯁꯨꯝꯁꯨ ꯍꯥꯏꯖꯅꯤꯡꯉꯤ꯫ ꯑꯗꯩꯗꯤ ꯀꯟꯁꯜꯇꯦꯟꯁꯤꯗꯁꯨ ꯁꯨꯝ ꯇꯧꯕ ꯌꯥꯏ꯫ ꯑꯗꯨꯒ ꯃꯦꯅꯦꯖꯃꯦꯟ ꯀꯣ, ꯃꯦꯅꯦꯖꯃꯦꯟꯗ ꯁꯨꯝ ꯇꯧꯕ ꯌꯥꯏ꯫ ꯑꯗꯩꯗꯤ ꯀꯔꯤ ꯍꯥꯏꯕ ꯇꯥꯔꯦ, ꯑꯩꯈꯣꯏꯒꯤ ꯑꯦꯛꯇꯤꯡꯒꯤ ꯂꯥꯏꯟꯗꯁꯨ ꯀꯣ, ꯑꯦꯛꯇꯤꯡꯒꯤ ꯂꯥꯏꯟꯗꯁꯨ ꯑꯁꯦ ꯃꯈꯣꯏꯁꯦ ꯁꯨꯝ ꯆꯥꯟꯅꯩ꯫ ꯑꯁꯤꯒꯨꯝꯕ ꯃꯤꯑꯣꯏꯁꯤꯡꯁꯦ, ꯍꯥꯏꯔꯤꯕ ꯅꯝꯕꯔ 3ꯅ ꯔꯨꯜ ꯇꯧꯔꯤꯕ ꯃꯤꯑꯣꯏꯁꯤꯡꯁꯦ꯫ ꯍꯧꯖꯤꯛ ꯃꯈꯣꯏꯒꯤ ꯂꯛꯀꯤ ꯅꯝꯕꯔꯁꯤꯡ ꯀꯣ, ꯂꯛꯀꯤ ꯅꯝꯕꯔꯁꯦ ꯀꯔꯝ ꯀꯔꯝꯕ ꯂꯛꯀꯤ ꯅꯝꯕꯔꯅꯣ ꯍꯥꯏꯕ ꯃꯇꯝꯗ, 1, ꯑꯗꯩꯗꯤ 2, ꯑꯗꯩꯗꯤ 3, ꯑꯗꯩꯗꯤ 5 ꯃꯈꯣꯏꯒꯤ ꯂꯛꯀꯤ ꯅꯝꯕꯔꯅꯤ꯫ ꯑꯗꯨꯒ ꯑꯟꯂꯛꯀꯤ ꯅꯝꯕꯔꯅ ꯑꯩꯈꯣꯏꯒꯤ ꯅꯝꯕꯔ 6ꯁꯤꯅꯤ꯫ ꯅꯝꯕꯔ 6ꯁꯦ ꯑꯩꯈꯣꯏꯒꯤ ꯁꯨꯀ꯭ꯔ ꯒ꯭ꯔꯍꯅ ꯍꯥꯏꯕ ꯇꯥꯔꯦ, ꯚꯦꯅꯁꯅ ꯔꯨꯜ ꯇꯧꯏ꯫ ꯑꯗꯣ ꯃꯈꯣꯏ ꯀꯌꯥ ꯀꯟꯅ ꯆꯥꯟꯅ ꯐꯥꯠꯇꯦ꯫ ꯑꯗꯣ ꯍꯥꯏꯔꯤꯕ ꯑꯇꯣꯞꯄ 6 ꯅꯠꯇꯕꯤꯗ ꯑꯇꯣꯞꯄ ꯅꯝꯕꯔꯁꯤꯡ ꯍꯥꯏꯕ ꯇꯥꯔꯦꯀꯣ, ꯍꯧꯖꯤꯛꯀꯤ ꯂꯛꯀꯤ ꯅꯝꯕꯔ ꯅꯠꯇꯕꯤꯗ ꯑꯇꯣꯞꯄ ꯅꯝꯕꯔꯁꯤꯡꯁꯤꯅ ꯑꯩꯈꯣꯏꯒꯤ ꯅ꯭ꯌꯨꯇ꯭ꯔꯦꯜ ꯅꯝꯕꯔꯅꯦꯅ ꯁꯨꯝ ꯍꯥꯏꯕ ꯌꯥꯏ, ꯁꯤꯖꯤꯟꯅꯕ ꯌꯥꯏ꯫ ꯑꯗꯨꯅ ꯁꯤ ꯃꯇꯥꯡꯗ ꯑꯩꯅ ꯁꯨꯝ ꯃꯇꯦꯛ ꯑꯃ ꯍꯥꯏꯖꯒꯗꯕ, ꯑꯩ ꯃꯃꯥꯡꯒꯤ ꯚꯤꯗꯤꯑꯣ ꯀꯌꯥ ꯀꯌꯥꯗꯁꯨ ꯍꯥꯏꯖꯈ꯭ꯔꯦ꯫ ꯍꯥꯏꯗꯤ ꯏꯁꯥ ꯏꯁꯥꯒꯤ ꯃꯣꯕꯥꯏꯜ ꯅꯝꯕꯔ ꯄꯥꯏꯔꯤꯕꯁꯤꯡ ꯅꯠꯇ꯭ꯔꯒ ꯏꯁꯥ ꯏꯁꯥꯒꯤ ꯍꯧꯖꯤꯛꯀꯤ ꯒꯥꯔꯤ ꯂꯩꯕ ꯈꯪꯗꯦꯀꯣ, ꯃꯈꯣꯏꯒꯤ ꯍꯥꯏꯗꯤ ꯃꯣꯕꯥꯏꯜ ꯅꯝꯕꯔꯗ 10 ꯗꯤꯖꯤꯠꯇ ꯄ꯭ꯂꯁ ꯇꯧꯕꯤꯔꯣ, 10 ꯗꯤꯖꯤꯠꯇ ꯄ꯭ꯂꯁ ꯇꯧꯔꯒ ꯑꯩꯈꯣꯏꯒꯤ ꯅꯝꯕꯔ ꯑꯅꯤꯈꯛ, ꯗꯤꯖꯤꯠ ꯑꯅꯤꯈꯛ ꯊꯣꯛꯄ, ꯗꯤꯖꯤꯠ ꯑꯅꯤꯗ ꯄ꯭ꯂꯁ ꯇꯧꯕꯤꯔ ꯃꯇꯨꯡꯗ ꯑꯩꯒꯤ ꯂꯛꯀꯤ ꯅꯝꯕꯔꯗꯣ ꯑꯗꯨ ꯌꯥꯎꯕ꯭ꯔꯥ ꯑꯝꯇ ꯌꯦꯡꯕꯤꯌꯨ꯫ ꯑꯗꯨ ꯑꯣꯏꯇꯥꯔꯒꯗꯤ ꯍꯥꯏꯗꯤ ꯅꯪꯒꯤ ꯃꯣꯕꯥꯏꯜꯗꯣ, ꯍꯥꯏꯗꯤ ꯃꯣꯕꯥꯏꯜ ꯅꯝꯕꯔꯗꯣ ꯍꯥꯏꯗꯤ ꯑꯦꯅꯤ ꯊꯕꯛꯇ ꯈꯪꯗꯦ, ꯅꯪꯒꯤ ꯕꯤꯖꯤꯅꯦꯁꯇ ꯈꯪꯗꯦ, ꯌꯥꯝ ꯍꯥꯏꯗꯤ ꯅꯪꯉꯣꯟꯗ ꯑꯐꯕ ꯀꯣ, ꯑꯐꯕ ꯀꯩꯅꯣ ꯇꯧꯕ ꯄꯤꯕ ꯍꯥꯏꯕ ꯇꯥꯔꯦ꯫ ꯑꯗꯨꯗꯨꯅ ꯒꯥꯔꯤ ꯑꯃ ꯂꯩꯕ ꯇꯥꯔꯒꯁꯨ ꯍꯥꯏꯔꯤꯕ ꯗꯤꯖꯤꯠ, ꯃꯅꯤꯡꯒꯤ ꯗꯤꯖꯤꯠ ꯃꯔꯤꯗꯣ ꯑꯗꯨꯗꯣ ꯄ꯭ꯂꯁ ꯇꯧꯕꯤꯔ ꯃꯇꯨꯡꯗ ꯍꯥꯏꯔꯤꯕ ꯂꯛꯀꯤ ꯀꯩꯅꯣꯁꯦ, ꯑꯩꯈꯣꯏꯒꯤ ꯅꯝꯕꯔꯁꯦ ꯊꯣꯛꯄꯤꯕ꯭ꯔꯥ ꯌꯦꯡꯉꯣ꯫ ꯑꯗꯨ ꯑꯣꯏꯇꯥꯔꯒꯗꯤ ꯊꯣꯛꯀꯗꯕ ꯑꯦꯛꯁꯤꯗꯦꯟ ꯈꯪꯗꯦ, ꯑꯃ ꯑꯃ ꯈꯪꯗꯦ, ꯈꯨꯗꯣꯡꯊꯤꯕ ꯈꯪꯗꯦ, ꯑꯁꯤ ꯃꯌꯥꯝꯁꯤꯒꯤꯁꯨ ꯉꯥꯛꯊꯣꯛꯄ ꯉꯝꯒꯅꯤꯅ ꯍꯥꯏꯖꯅꯤꯡꯉꯤ꯫ ꯑꯗꯨꯒ ꯀꯔꯤꯒꯨꯝꯕ ꯍꯥꯏꯔꯤꯕꯁꯦ ꯑꯟꯂꯛꯀꯤ ꯅꯝꯕꯔꯁꯦ ꯇꯥꯔꯕ ꯇꯥꯔꯒꯗꯤ ꯍꯥꯏꯔꯤꯕ ꯏꯁꯥꯒꯤ ꯃꯣꯕꯥꯏꯜ ꯅꯝꯕꯔꯗꯣ ꯁꯨꯝ ꯆꯦꯟꯖ ꯇꯧꯕꯤꯌꯨ ꯍꯥꯏꯅ ꯑꯁꯤꯃꯁꯨ ꯑꯩ ꯁꯨꯝ ꯁꯖꯦꯁ ꯇꯧꯅꯤꯡꯉꯤ꯫ ꯑꯗꯨꯒ ꯍꯧꯖꯤꯛ ꯃꯈꯣꯏꯒꯤ ꯂꯛꯀꯤ ꯀꯂꯔ ꯍꯥꯏꯕ ꯇꯥꯔꯦ, ꯑꯁꯤꯒꯨꯝꯕ ꯃꯤꯑꯣꯏ, ꯍꯧꯖꯤꯛꯀꯤ ꯅꯝꯕꯔ 3ꯅ ꯔꯨꯜ ꯇꯧꯔꯤꯕ ꯃꯤꯑꯣꯏꯁꯤꯡꯁꯤꯒꯤ ꯂꯛꯀꯤ ꯀꯂꯔꯁꯤꯗꯤ ꯐꯥꯔꯁ ꯑꯣꯐ ꯑꯣꯜ ꯌꯦꯜꯂꯣ ꯀꯣ꯫ ꯌꯦꯜꯂꯣꯁꯦ ꯃꯈꯣꯏꯗ ꯈ꯭ꯋꯥꯏꯗꯒꯤ ꯆꯥꯟꯅꯕ ꯀꯩꯅꯣꯅꯦ, ꯀꯂꯔꯅꯦ꯫ ꯑꯗꯨꯒ ꯂꯥꯏꯠ ꯌꯦꯜꯂꯣ ꯑꯣꯏꯕꯒꯨꯝꯕ, ꯑꯗꯩ ꯄ꯭ꯂꯁ ꯑꯩꯈꯣꯏꯒꯤ ꯒ꯭ꯔꯤꯟꯁꯨ ꯃꯈꯣꯏꯒ ꯆꯥꯟꯅꯩ, ꯑꯗꯩ ꯂꯥꯏꯠ ꯒ꯭ꯔꯤꯟꯁꯨ ꯁꯨꯝ ꯆꯥꯟꯅꯩ, ꯃꯦꯔꯨꯟꯁꯨ ꯀꯣ, ꯃꯈꯣꯏ ꯌꯥꯝ ꯊꯤꯅ ꯆꯥꯟꯅꯩ꯫ ꯑꯗꯩꯗꯤ ꯑꯣꯔꯦꯟꯖ ꯀꯂꯔꯁꯨ ꯃꯈꯣꯏꯒ ꯁꯨꯝ ꯆꯥꯟꯅꯩ, ꯄꯤꯡꯛ ꯀꯂꯔꯁꯨ ꯁꯨꯝ ꯆꯥꯟꯅꯩ꯫ ꯑꯗꯣ ꯃꯈꯣꯏꯅ ꯆꯥꯟꯅꯗꯕ ꯀꯂꯔꯁꯤꯗꯤ ꯋꯥꯏꯠ, ꯐꯥꯔꯁ ꯑꯣꯐ ꯑꯣꯜꯗ ꯋꯥꯏꯠꯁꯦ ꯃꯈꯣꯏꯒ ꯁꯨꯡꯆꯥꯟ ꯆꯥꯟꯅꯗꯦ꯫ ꯑꯗꯩꯗꯤ ꯁꯦꯀꯦꯟꯗ ꯑꯩꯈꯣꯏꯒꯤ ꯕ꯭ꯂꯦꯛꯁꯤꯁꯨ ꯃꯈꯣꯏ ꯀꯌꯥ ꯀꯟꯅ ꯆꯥꯟꯅ ꯐꯠꯇꯦ ꯍꯥꯏꯅ ꯃꯁꯤꯃꯁꯨ ꯑꯩ ꯍꯥꯏꯖꯅꯤꯡꯉꯤ꯫ ꯅꯝꯕꯔ 3ꯅ ꯔꯨꯜ ꯇꯧꯔꯒ ꯄꯣꯛꯏꯕ ꯃꯤꯑꯣꯏꯁꯤꯡ ꯍꯥꯏꯔꯒ ꯑꯩꯈꯣꯏꯒꯤ ꯑꯃꯨꯛ ꯄꯟꯖꯔꯝꯒꯦ꯫ ꯑꯩ ꯍꯟꯖꯟꯅ ꯗꯦꯠꯁꯤꯡꯁꯦ, ꯗꯦꯠ 3ꯗ ꯄꯣꯛꯄ, ꯗꯦꯠ 12ꯇ ꯄꯣꯛꯄ, ꯗꯦꯠ 21ꯗ ꯄꯣꯛꯄ, ꯗꯦꯠ 30ꯗ ꯄꯣꯛꯄ ꯃꯤꯑꯣꯏꯁꯤꯡꯗ ꯑꯐꯥꯎ ꯑꯐꯥꯎꯕ ꯃꯌꯥꯝ ꯂꯩꯈ꯭ꯔꯦ꯫ ꯐꯣꯔ ꯑꯦꯛꯖꯥꯝꯄꯜ ꯍꯥꯏꯕ ꯃꯇꯝꯗ ꯑꯩꯈꯣꯏꯒꯤ ꯑꯂꯦꯛꯖꯦꯟꯗꯔ ꯒ꯭ꯔꯥꯍꯥꯝ ꯕꯦꯜ, ꯇꯦꯂꯤꯐꯣꯟꯒꯤ ꯏꯟꯚꯦꯟꯁꯟ, ꯃꯥꯁꯨ 3 ꯃꯥꯔꯆꯇ ꯄꯣꯛꯏꯅꯤ ꯀꯣ꯫ ꯍꯥꯏ ꯉꯁꯥꯏ ꯃꯥ ꯀ꯭ꯔꯤꯌꯦꯇꯤꯚꯤꯇꯤ, ꯑꯩꯅ ꯃꯃꯥꯡꯗ ꯑꯁꯤꯒꯨꯝꯕ ꯃꯤꯑꯣꯏꯁꯤꯡꯁꯦ ꯀ꯭ꯔꯤꯌꯦꯇꯤꯚꯤꯇꯤ ꯄꯋꯥꯔꯁꯦ, ꯅꯦꯆꯔꯁꯦ ꯃꯈꯣꯏꯗ ꯆꯦꯜꯂꯦ ꯍꯥꯏꯕꯗꯣ꯫ ꯑꯗꯩ ꯑꯅꯤꯁꯨꯕꯗ ꯑꯩꯈꯣꯏ ꯏꯟꯗꯤꯌꯥꯒꯤ ꯀꯦꯞꯇꯦꯟ ꯔꯣꯍꯤꯠ ꯁꯔꯃ 30 ꯑꯦꯄ꯭ꯔꯤꯜꯗ ꯄꯣꯛꯏꯅꯤ꯫ ꯑꯗꯩꯗꯤ ꯑꯦꯛꯇꯤꯡꯒꯤ ꯂꯥꯏꯟꯗ ꯍꯥꯏꯕ ꯇꯥꯔꯒꯗꯤ ꯑꯩꯈꯣꯏ ꯀꯩꯅꯣ, ꯑꯩꯈꯣꯏꯒꯤ ꯒꯣꯕꯤꯟꯗ ꯍꯣꯏꯒꯨꯝꯕ, ꯔꯖꯅꯤꯀꯥꯟ ꯍꯣꯏꯕ ꯀꯣ, ꯃꯈꯣꯏꯁꯨ ꯑꯦꯛꯇꯤꯡ ꯂꯥꯏꯟꯗ ꯑꯁꯤ ꯁꯨꯝ ꯔꯨꯜ ꯇꯧꯔꯒ ꯄꯣꯛꯄ ꯍꯥꯏꯕ ꯇꯥꯔꯦ꯫ ꯑꯗꯩꯗꯤ ꯑꯃꯦꯔꯤꯀꯥꯟ ꯏꯟꯚꯦꯁꯇꯔꯗ ꯑꯩꯈꯣꯏꯒꯤ ꯋꯥꯔꯦꯟ ꯕꯐꯦꯠ ꯀꯣ, ꯑꯗꯩꯗꯤ ꯖꯦꯐ ꯕꯦꯖꯣꯁ ꯍꯣꯏꯒꯨꯝꯕ ꯏꯟꯇꯔꯅꯦꯠꯀꯤ ꯑꯩꯈꯣꯏꯒꯤ ꯑꯦꯟꯇꯔꯄ꯭ꯔꯤꯅꯤꯌꯔ ꯀꯣ, ꯑꯁꯤꯒꯨꯝꯕ ꯃꯤꯑꯣꯏꯁꯤꯡꯁꯦ ꯍꯥꯏꯔꯤꯕ ꯅꯝꯕꯔ 3ꯅ ꯔꯨꯜ ꯇꯧꯔꯒ ꯄꯣꯛꯄ ꯃꯤꯑꯣꯏꯁꯤꯡ ꯉꯥꯛꯇꯅꯤ꯫ ꯑꯗꯨꯗꯨꯅ ꯍꯥꯏꯔꯤꯕ ꯑꯩꯅ ꯍꯥꯏꯖꯈ꯭ꯔꯤꯕ ꯃꯌꯥꯝ, ꯑꯩꯈꯣꯏꯒꯤ ꯃꯥꯒꯤ ꯅꯦꯆꯔ, ꯕꯤꯍꯦꯕꯤꯌꯔ ꯈꯪꯗꯦ, ꯄꯨꯝꯅꯃꯛꯁꯤꯡꯁꯦ, ꯍꯥꯏꯗꯤ ꯅꯝꯕꯔ 3ꯅ ꯔꯨꯜ ꯇꯧꯔꯤꯕ ꯃꯤꯑꯣꯏꯁꯤꯡ, ꯇꯥꯔꯤꯕ ꯃꯤꯑꯣꯏꯁꯤꯡ ꯄꯨꯝꯅꯃꯛꯇ ꯑꯩꯅ ꯍꯥꯏꯖꯅꯤꯡꯕ ꯍꯥꯏꯕꯨ, ꯍꯥꯏꯔꯤꯕ, ꯍꯥꯏꯗꯤ ꯑꯐꯕꯗꯤ ꯑꯐꯕ ꯃꯌꯥꯝ ꯀꯣ ꯑꯩꯅ ꯍꯥꯏꯖꯈ꯭ꯔꯦ꯫ ꯑꯗꯨꯒ ꯃꯥꯒꯤ ꯄ꯭ꯔꯣꯕ꯭ꯂꯦꯝꯁꯤꯡꯁꯦ ꯏꯁꯥꯅ ꯀꯔꯤꯒꯨꯝꯕ, ꯍꯥꯏꯗꯤ ꯍꯧꯖꯤꯛꯐꯥꯎꯗ ꯑꯩꯅ ꯁꯛꯁꯦꯁ ꯑꯣꯏꯕ ꯉꯝꯗꯕ ꯈꯪꯗꯦ, ꯅꯠꯇ꯭ꯔꯒ ꯑꯩꯅ ꯀꯩꯅꯣ ꯇꯧꯕ ꯉꯝꯗꯕ ꯈꯪꯗꯦ, ꯍꯥꯏꯔꯤꯕ ꯑꯩꯅ ꯃꯥꯒꯤ ꯄ꯭ꯔꯣꯕ꯭ꯂꯦꯝꯁꯤꯡꯁꯦ, ꯃꯁꯤꯁꯦ ꯃꯦꯟꯇꯦꯟ, ꯍꯥꯏꯗꯤ ꯆꯨꯝꯊꯣꯛꯅꯕ ꯇꯧꯕꯤꯌꯣ꯫ ꯑꯗꯨ ꯑꯣꯏꯇꯥꯔꯒꯗꯤ ꯁꯣꯏꯗꯅ ꯅꯈꯣꯏ ꯁꯨꯝ ꯁꯛꯁꯦꯁ ꯑꯣꯏꯒꯅꯦꯅ ꯃꯁꯤꯃꯁꯨ ꯑꯩ ꯑꯔꯣꯏꯕꯗ ꯍꯥꯏꯖꯅꯤꯡꯉꯤ꯫ ꯑꯗꯣ ꯃꯌꯥꯝ, ꯑꯩꯒꯤ ꯚꯤꯗꯤꯑꯣ ꯑꯁꯦ ꯃꯇꯥꯡ ꯑꯁꯤꯗ ꯑꯩ ꯂꯣꯏꯁꯤꯟꯅꯕ ꯇꯧꯖꯔꯒꯦ꯫ ꯑꯗꯣ ꯑꯃꯨꯛꯀ ꯍꯟꯅ ꯑꯩ ꯃꯌꯥꯝ ꯑꯩꯒꯤ ꯃꯊꯪ ꯅꯦꯛꯁ ꯑꯦꯄꯤꯁꯣꯗ ꯂꯥꯛꯀꯗꯕ ꯀꯩꯅꯣ ꯃꯌꯥꯝꯁꯤꯒ ꯃꯌꯥꯝꯅ ꯁꯨꯡꯁꯣꯏ ꯁꯣꯏꯗꯅ ꯑꯩꯈꯣꯏꯒꯤ ꯕꯦꯜ ꯑꯥꯏꯀꯟꯁꯦ ꯅꯝꯕꯤꯔꯝꯃꯨ, ꯅꯣꯇꯤꯐꯤꯀꯦꯁꯟ ꯐꯪꯕꯤꯅꯕꯒꯤꯗꯃꯛꯇ꯫ ꯑꯩ ꯃꯊꯪꯒꯤ ꯑꯦꯄꯤꯁꯣꯗꯇ ꯑꯅꯧꯕ ꯅꯝꯕꯔ, ꯗꯦꯠ ꯑꯣꯐ ꯕꯥꯔꯊ ꯈꯔ ꯑꯩ ꯄꯨꯔꯒ ꯂꯥꯛꯆꯒꯦ꯫ ꯑꯗꯣ ꯉꯁꯤꯒꯤ ꯃꯇꯥꯡ ꯑꯁꯤꯗ ꯑꯩꯒꯤ ꯚꯤꯗꯤꯑꯣꯁꯦ, ꯑꯩꯒꯤ ꯀꯟꯇꯦꯟꯠꯁꯦ ꯑꯩ ꯂꯣꯏꯁꯤꯟꯖꯔꯒꯦꯅ ꯍꯥꯏꯖꯅꯤꯡꯉꯤ꯫ Thank you.